ꯆꯠꯄꯁꯤꯡꯒꯤ ꯊꯧꯑꯣꯡ ꯀꯔꯝꯅ ꯀꯥꯎꯔꯁꯤꯒꯦ? ꯇꯝꯊꯤꯔꯕ ꯁꯔꯝꯆꯠ ꯆꯠꯄꯁꯤꯡꯒꯤ ꯂꯨꯖꯗ꯭ꯔꯕ ꯊꯧꯑꯣꯡꯁꯤꯗ ꯂꯩꯈꯤꯗ꯭ꯔꯕ ꯏꯄꯥ ꯁꯛꯂꯕꯁꯤꯡ, ꯏꯃꯥ ꯁꯛꯂꯕꯤꯁꯤꯡ, ꯏꯆꯦ ꯁꯛꯂꯕꯤ, ꯏꯅꯥꯎ ꯁꯛꯂꯕ ꯅꯈꯣꯏꯕꯨ ꯃꯤꯀꯨꯞ ꯑꯃꯠꯇꯁꯨ ꯀꯥꯏꯕ ꯉꯝꯗ꯭ꯔꯤꯗꯣ ꯁꯣꯟꯅꯗꯨꯅ ꯂꯩꯍꯧꯔꯅꯤ ꯇꯨꯡꯒꯤ ꯃꯤꯔꯣꯜ ꯐꯥꯎꯕ꯫ ꯅꯈꯣꯏꯒꯤ ꯇꯨꯡ ꯏꯟꯗꯨꯅ ꯊꯋꯥꯏ ꯑꯁꯤꯅ ꯀꯞꯄ ꯉꯝꯗꯕ ꯅꯈꯣꯏꯒꯤ ꯊꯋꯥꯏ ꯃꯤꯔꯦꯜꯗ ꯂꯥꯏꯔꯝꯂꯦꯟꯗ ꯏꯪꯅ ꯆꯤꯛꯅ ꯄꯣꯊꯥꯕ ꯑꯣꯏꯌꯨꯀꯣ꯫ ꯇꯥꯏꯕꯪꯗ ꯂꯩꯍꯧꯔꯤꯕ ꯑꯩꯈꯣꯏꯅ ꯃꯄꯨ ꯃꯥꯒꯤ ꯃꯐꯝꯗ ꯅꯤꯡꯊꯧꯀꯥꯕ ꯅꯨꯃꯤꯠ ꯅꯨꯡꯊꯤꯜꯒꯤ ꯄꯨꯡ 2 ꯇꯥꯔꯛꯄ ꯑꯗꯨꯋꯥꯏꯗ ꯁꯥꯗꯒꯤꯁꯨ ꯍꯦꯟꯅ ꯇꯝꯊꯤꯔꯕ ꯈꯨꯠꯂꯥꯏ ꯃꯇꯤꯛ ꯆꯥꯅ ꯄꯥꯏꯕ ꯀꯨꯀꯤ ꯃꯥꯔꯖꯣ ꯂꯥꯜꯍꯧꯕꯁꯤꯡꯅ ꯕꯣꯔꯣ ꯕꯦꯒ꯭ꯔꯥ ꯄꯨꯂꯤꯁ ꯁ꯭ꯇꯦꯁꯟꯒ ꯅꯛꯅꯅ ꯂꯩꯔꯤꯕ ꯖꯣꯒ꯭ꯔꯥꯗꯣꯔ ꯎꯄꯥꯏ ꯂꯩꯖꯗ꯭ꯔꯕ ꯅꯨꯄꯤ ꯑꯉꯥꯡ 3 ꯑꯗꯨꯕꯨ ꯃꯤꯑꯣꯏꯕꯒꯤ ꯃꯤꯅꯨꯡꯁꯤ ꯋꯥꯡꯃꯗ ꯑꯣꯠꯄ ꯌꯥꯕ ꯃꯈꯩ ꯑꯣꯠꯂꯕ ꯃꯇꯨꯡꯗ ꯑꯁꯤꯕ ꯍꯛꯆꯥꯡ ꯑꯣꯏꯅ ꯕꯔꯥꯛꯀꯤ ꯏꯆꯦꯜꯗ ꯃꯊꯪ ꯊꯥꯗꯔꯛꯈꯤꯕ ꯁꯔꯝꯆꯠ ꯆꯠꯄꯁꯤꯡꯒꯤ ꯊꯧꯑꯣꯡ ꯀꯔꯝꯅ ꯀꯥꯎꯔꯁꯤꯒꯦ? ꯇꯝꯊꯤꯔꯕ ꯁꯔꯝꯆꯠ ꯆꯠꯄꯁꯤꯡꯒꯤ ꯂꯨꯖꯗ꯭ꯔꯕ ꯊꯧꯑꯣꯡꯁꯤꯗ ꯂꯩꯈꯤꯗ꯭ꯔꯕ ꯇꯨꯡꯒꯤ ꯃꯤꯔꯣꯜ ꯐꯥꯎꯕ ꯅꯈꯣꯏꯒꯤ ꯇꯨꯡ ꯏꯟꯗꯨꯅ ꯊꯋꯥꯏ ꯑꯁꯤꯅ ꯀꯠꯄ ꯉꯝꯗ꯭ꯔꯕꯁꯨ ꯉꯁꯤ ꯅꯈꯣꯏꯒꯤ ꯅꯐꯝꯗ ꯀꯠꯂꯤꯕ ꯂꯩ ꯈꯨꯖꯣꯛ ꯑꯁꯤꯅ ꯑꯄꯦꯟꯕ ꯑꯣꯏꯕꯤꯌꯨꯀꯣ꯫ ꯅꯈꯣꯏꯒꯤ ꯊꯋꯥꯏ ꯃꯤꯔꯦꯜꯅ ꯂꯥꯏꯔꯝꯂꯦꯟꯗ ꯏꯪꯅ ꯆꯤꯛꯅ ꯄꯣꯊꯥꯕ ꯑꯣꯏꯌꯨꯀꯣ꯫ ꯇꯥꯏꯕꯪꯗ ꯂꯩꯍꯧꯔꯤꯕ ꯑꯩꯈꯣꯏꯅ ꯃꯄꯨ ꯃꯥꯒꯤ ꯃꯐꯝꯗ हन्ना हन्ना थोंगी जारी We want justice. We want justice. Cookie terrorist. Cookie terrorist. Cookie terrorist. We want justice. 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 Cookie terrorist. We want justice. We want justice. Cookie terrorist. Down, down. Cookie terrorist. Down, down. Long live. Manipur. मचानुपी तेलें थाजा मांगीबू थाजना पुबीखी मखुद चल्लबा उपाय लेजद्रबा नुपी अंगांग तरुक अदुबू मियोय बई मिनुंगसी वांगबदा ओटप यावा मखै ओटलबा मतुंगदा मथंग थादरखिबा सारमचत चत्तसिंगी थेवांग करमना कावरसिगे तमथीरबा Cookie terrorist! Cookie terrorist! Long live! Manipur. Long live! Manipur. Long live! Manipur. Imali Bana! Imali Bana! Imali Bana! पुलिस स्टेशन का नक्ना न लईबा दोगरादोर नंगों का खेल लईबा मिचम सिंगदा खंगहौदना लांदारक्तुना युम कया मै थाखिबा लन थोंग कया मांगहनखिबा लोइनना मिचम अनि इपा सकलबा लाश्रम बरेन अमदी माइबम केसो अहिबु नोमैना काप्तुना हातखिबा मसिदसु नतना थवाई याउखबा लाश्रम बरेनगी हक्चांगबु मैनुंगदा लंसिंदुना तुमना मै थादोक्लंबा मसिदसु नतना ताइबंगी नुंगाइबा फजबा खंगजदबता नतना इमा बाबा फाउबा मिंथीना कौबा ngamjadriba tikliba लाश्रम लानगंबा यावना अतोपी ममा हाइतोंबी मयामा चिंखैंगानबा माबो युरेंबम रानी ममाबो तलेम थोइबी मचानुपी तेलेम थाजमांगीबू थाजना पुखी अपेंबा ओइबीको नखोइगी थवाई मिरेना लाइरमलेंदा इंगना चिकना पोथाबा ओइगो ताइबंदा लैहौरिबा अखोइना मपु मागी मफमदा हन्ना हन्ना थोंगीजरी नक्नना लैरिबा जोग्राथोर
ꯂꯝꯂꯣꯡ ꯀꯩꯊꯦꯜꯗ ꯂꯩꯕ ꯃꯤꯆꯝꯁꯤꯡꯗ ꯈꯪꯍꯧꯗꯅ ꯂꯥꯟꯗꯥꯔꯛꯇꯨꯅ ꯌꯨꯝ ꯀꯌꯥ ꯃꯩ ꯊꯥꯈꯤꯕ ꯂꯟ ꯊꯨꯝ ꯀꯌꯥ ꯃꯥꯡꯍꯟꯈꯤꯕ ꯂꯣꯏꯅꯅ ꯃꯤꯆꯝ ꯑꯅꯤ ꯏꯄꯥꯒꯨꯝꯂꯕ ꯂꯥꯏꯁ꯭ꯔꯝ ꯕꯔꯦꯟ ꯑꯃꯗꯤ ꯃꯥꯏꯕꯝ ꯀꯦꯁꯣ ꯑꯅꯤꯕꯨ ꯅꯣꯡꯃꯩꯅ ꯀꯥꯞꯂꯕ ꯃꯇꯨꯡ ꯃꯩꯅꯨꯡꯗ ꯂꯪꯁꯤꯟꯗꯨꯅ ꯇꯝꯊꯤꯅ ꯍꯥꯠꯈꯤꯕ ꯑꯁꯨꯗ ꯍꯛꯆꯥꯡ ꯑꯣꯏꯅ ꯕꯔꯥꯛꯀꯤ ꯏꯆꯦꯜꯗ ꯃꯊꯪ ꯊꯥꯗꯔꯛꯈꯤꯕ ꯊꯥꯔꯝꯆꯠ